ꯃꯤꯅꯤꯁꯇꯔꯅ ꯃꯔꯨꯑꯣꯏꯅ BJPꯅ ꯍꯥꯏꯕ ꯇꯥꯔꯦ, ꯁꯦꯟꯇꯔ ꯑꯃꯗꯤ ꯁ꯭ꯇꯦꯠꯇ ꯂꯩꯔꯤꯕꯁꯤꯅ ꯃꯈꯣꯏꯅ, ꯑꯗꯨꯒ BJP ꯂꯩꯉꯥꯛꯅ ꯃꯅꯤꯄꯨꯔ ꯀꯟꯅꯕ ꯍꯣꯠꯅꯕꯅꯤ ꯍꯥꯏꯕ ꯁ꯭ꯇꯦꯠꯃꯦꯟ ꯑꯃ ꯉꯔꯥꯡ ꯑꯣꯅꯔꯦꯕꯜ ꯆꯤꯐ ꯃꯤꯅꯤꯁꯇꯔꯅ ꯍꯥꯏꯔꯤꯁꯦ꯫ ꯃꯈꯣꯏꯅ ꯍꯣꯠꯅꯕꯅꯤ, ꯍꯣꯠꯅꯕꯅꯤ ꯇꯧꯔꯝꯕꯅꯤ ꯁꯨꯝ ꯍꯥꯏꯌꯦ꯫ ꯃꯅꯤꯄꯨꯔꯒꯤ ꯁ꯭ꯇꯦꯠꯍꯨꯗ ꯀꯥꯁꯤꯁꯨ BJPꯅ ꯄꯤꯔꯝꯃꯤ ꯖꯥꯠꯂꯥ? ꯑꯩꯈꯣꯏꯒꯤ 1972ꯒꯤ ꯖꯅꯋꯥꯔꯤꯒꯤ ꯇꯥꯡ 21ꯗ ꯄꯤꯕꯁꯦ꯫ ꯑꯗꯒꯤ ꯑꯩꯈꯣꯏꯒꯤ ꯃꯅꯤꯄꯨꯔꯁꯤ ꯑꯁꯥꯝꯒꯤꯗꯒꯤ ꯄꯣꯂꯤꯇꯤꯀꯦꯜ ꯑꯦꯖꯦꯟ ꯈꯥꯏꯗꯣꯔꯛꯑꯒ 1947ꯗ ꯏꯟꯗꯤꯌꯥ ꯅꯤꯡꯇꯝꯕꯗꯒꯤ ꯃꯅꯤꯄꯨꯔꯁꯤ ꯇꯣꯉꯥꯟ ꯂꯥꯛꯄ, ꯍꯥꯟꯅꯗꯤ ꯑꯁꯥꯝꯒꯤ ꯃꯈꯥꯗ ꯄꯣꯂꯤꯇꯤꯀꯦꯜ ꯑꯦꯖꯦꯟ ꯑꯃ ꯄꯥꯏꯔꯝꯕꯁꯦ, ꯁꯤꯁꯨ BJPꯅꯒ ꯈꯥꯏꯗꯣꯛꯄꯤꯔꯝꯃꯤꯕ ꯖꯥꯠꯂꯥ? ꯑꯗꯒꯤ ꯃꯅꯤꯄꯨꯔꯤ ꯂꯦꯡꯒ꯭ꯋꯦꯖꯁꯤꯅ ꯑꯩꯈꯣꯏꯒꯤ ꯃꯅꯤꯄꯨꯔꯁꯤꯡꯅ ꯆꯍꯤ ꯀꯌꯥꯗꯒꯤ ꯇꯥꯍꯜꯂꯛꯄ ꯅꯤꯄꯥꯟꯁꯨꯕ ꯁꯦꯗꯨꯜꯗ, ꯏꯟꯗꯤꯌꯥꯒꯤ ꯀꯣꯟꯁꯇꯤꯇ꯭ꯌꯨꯁꯟꯒꯤ ꯑꯩꯈꯣꯏꯒꯤ ꯅꯤꯄꯥꯟꯁꯨꯕ ꯁꯦꯗꯨꯜ ꯍꯥꯏꯕ ꯇꯥꯔꯦ, 71st amendment ꯑꯦꯛꯀꯤ ꯃꯈꯥꯗ ꯆꯟꯕꯁꯤ, ꯁꯤꯁꯨ BJPꯅꯒ ꯆꯜꯍꯜꯂꯤ ꯍꯥꯏꯔꯛꯀꯗꯣꯏꯔꯥ? BJPꯁꯤ ꯑꯁꯥꯝ ꯔꯥꯏꯐꯜ, ꯃꯅꯤꯄꯨꯔ ꯄ꯭ꯔꯖꯥ ꯃꯌꯥꯝꯅ ꯑꯁꯥꯝ ꯔꯥꯏꯐꯜ ꯑꯩꯈꯣꯏꯒꯤ ꯃꯅꯤꯄꯨꯔꯒꯤ ꯀꯪꯂꯥ ꯐꯣꯔꯠ ꯍꯥꯏꯅ ꯌꯥꯝ ꯁꯦꯡꯂꯕ ꯂꯥꯏꯐꯝꯂꯦꯟꯁꯤꯗꯒꯤ ꯂꯧꯊꯣꯛꯀꯗꯕꯅꯦꯅ ꯃꯅꯤꯄꯨꯔꯤ ꯈꯨꯗꯤꯡꯃꯛ, ꯃꯔꯨꯑꯣꯏꯅ ꯏꯃꯥꯁꯤꯡꯅ ꯐꯥꯎꯕ ꯌꯥꯝꯅ ꯑꯆꯧꯕ ꯈꯣꯡꯖꯪ ꯆꯪꯗꯅ 2004ꯗ ꯂꯧꯊꯣꯛꯈꯤꯕ, ꯃꯁꯤꯁꯨ BJPꯅ, ꯃꯅꯤꯄꯨꯔꯗ BJP ꯂꯩꯉꯥꯛ ꯂꯩꯗꯅ BJPꯅ ꯂꯧꯊꯣꯛꯏꯕꯅꯤ, BJPꯒꯤ ꯀ꯭ꯔꯦꯗꯤꯠ ꯉꯥꯛꯇ ꯑꯣꯏꯒꯗꯣꯏꯕ꯭ꯔꯣꯕ? ꯑꯣꯏꯍꯜꯂꯣ, ꯀꯩꯗꯧꯔꯒꯦ? ꯑꯣꯏꯍꯜꯂꯁꯤꯔꯥ? ꯑꯗꯨ ꯑꯣꯏꯔꯗꯤ ꯍꯤꯁꯇ꯭ꯔꯤꯁꯤ ꯑꯣꯟꯊꯣꯛꯅ ꯏꯔꯁꯤ꯫ ꯑꯩꯈꯣꯏ ꯀꯩ ꯀꯥꯟꯅꯅꯤ? ꯃꯅꯤꯄꯨꯔꯒꯤ ꯍꯤꯁꯇ꯭ꯔꯤꯁꯤ ꯑꯩꯈꯣꯏ ꯈꯔ ꯂꯩꯔꯗꯤ, ꯆꯍꯤ ꯈꯔ ꯃꯃꯥꯡꯗ ꯃꯅꯤꯄꯨꯔ ꯍꯤꯁꯇ꯭ꯔꯤ ꯇꯝꯃꯣꯏꯁꯤꯗ ꯌꯥꯝ ꯏꯀꯥꯏꯅꯤꯡꯉꯥꯏꯅꯤ ꯍꯥꯏꯔꯛꯀꯅꯦꯕ꯫ ꯑꯩꯈꯣꯏꯒꯤ ꯍꯤꯁꯇ꯭ꯔꯤꯁꯤ ꯑꯔꯥꯟꯕ ꯍꯤꯁꯇ꯭ꯔꯤ ꯑꯃ ꯁꯨꯝ ꯆꯠꯍꯟꯗꯧꯔꯦꯕ꯫ ꯑꯔꯥꯟꯕ ꯍꯤꯁꯇ꯭ꯔꯤꯁꯤ ꯆꯠꯄꯁꯤ ꯑꯩꯈꯣꯏꯒꯤ ꯂꯥꯏꯕꯛ ꯊꯤꯕꯅꯦ꯫ ꯋꯥꯟꯁ ꯑꯃꯨꯛꯇꯪ ꯃꯤꯅ ꯊꯥꯖꯈꯤꯗꯕ ꯍꯥꯏꯁꯦ, ꯍꯥꯟꯅꯗꯒꯤ ꯆꯨꯝꯅ ꯂꯥꯛꯄ ꯍꯤꯁꯇ꯭ꯔꯤ ꯆꯍꯤ ꯂꯤꯁꯤꯡ ꯀꯌꯥꯒꯤ ꯂꯩꯔꯛꯄꯗꯣ ꯐꯥꯒꯤ ꯃꯥꯜꯍꯜꯂꯅꯦꯕ꯫ ꯍꯟꯗꯛꯀꯤ ꯏꯔꯥꯡꯁꯤꯗ, ꯋꯥꯊꯣꯛꯁꯤꯗ ꯑꯄꯥꯝ ꯑꯄꯥꯝꯕ ꯉꯥꯡꯅꯤꯡ ꯉꯥꯡꯅꯤꯡꯕ, ꯀ꯭ꯔꯦꯗꯤꯠ ꯇꯧꯅꯤꯡꯉꯥꯏꯒꯤ, ꯄꯣꯂꯤꯇꯤꯀꯦꯜ ꯒꯦꯟ ꯂꯧꯅꯤꯡꯉꯥꯏꯒꯤ ꯁꯨꯝ ꯄꯪꯉꯥꯡ ꯉꯥꯡꯉꯒꯗꯤ, ꯂꯩꯕꯥꯛ ꯅꯤꯡꯊꯧꯁꯤꯡꯅ ꯉꯥꯡꯈꯤꯕꯁꯤꯗꯤ, ꯃꯁꯤꯗꯤ ꯍꯤꯁꯇ꯭ꯔꯤꯗ ꯃꯌꯦꯛ ꯁꯦꯡꯅ ꯏꯍꯧꯒꯗꯕꯅꯤꯅ, ꯃꯁꯤꯗꯤ ꯍꯌꯦꯡ ꯌꯥꯝꯅ ꯐꯖꯔꯣꯏꯕ꯫ ꯍꯣꯏ, ꯁꯦꯟꯇꯔꯗꯁꯨ ꯑꯃꯨꯛ ꯌꯦꯡꯁꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯁꯥꯏ ꯇꯥꯃꯣꯅ ꯍꯥꯏꯕꯤꯈꯤꯕꯗꯨꯅꯤ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯕꯥꯛꯁꯦ ꯂꯣꯏ ꯁꯦꯝꯃꯛꯑꯦ꯫ ꯃꯥ ꯍꯦꯛ ꯂꯥꯛꯄ ꯑꯍꯥꯟꯕ ꯃꯥ ꯂꯥꯛꯇ꯭ꯔꯤꯉꯩꯗ ꯒꯨꯖꯔꯥꯠꯀꯤ ꯆꯤꯐ ꯃꯤꯅꯤꯁꯇꯔ ꯑꯣꯏꯔꯤꯉꯩꯗ ꯍꯤꯟꯗꯨ ꯃꯨꯁꯂꯤꯝ ꯀꯌꯥ ꯊꯣꯛꯇ ꯃꯤ ꯂꯤꯁꯤꯡ ꯀꯌꯥ ꯁꯤꯍꯜꯂꯦ ꯀꯣ, ꯃꯥꯒꯤ ꯊꯧꯅꯥ ꯐꯕ ꯍꯥꯏꯒꯗ꯭ꯔꯥ꯫ ꯃꯥ ꯍꯦꯛ ꯄ꯭ꯔꯥꯏꯝ ꯃꯤꯅꯤꯁꯇꯔ 2014ꯗ ꯑꯣꯏꯔꯛꯄꯒ ꯃꯥꯅ ꯏꯟꯗꯤꯌꯥꯒꯤ ꯃꯄꯥꯟꯗ ꯂꯩꯕ, ꯃꯄꯥꯟꯗꯒꯤ ꯆꯦꯟꯁꯤꯜꯂꯛꯄ ꯄꯥꯀꯤꯁꯇꯥꯟ, ꯕꯪꯒ꯭ꯂꯥꯗꯦꯁ, ꯑꯐꯒꯥꯅꯤꯁꯇꯥꯟꯗꯒꯤ ꯂꯥꯛꯄ ꯃꯤꯁꯤꯡ, ꯃꯥꯅ ꯄꯥꯜꯂꯤꯕ ꯆꯍꯤ, ꯑꯍꯧꯕ ꯄ꯭ꯔꯥꯏꯝ ꯃꯤꯅꯤꯁꯇꯔ ꯑꯣꯏꯕ ꯆꯍꯤ 2014ꯒꯤ ꯗꯤꯁꯦꯝꯕꯔꯒꯤ ꯇꯥꯡ 31 ꯐꯥꯎꯗ ꯂꯩꯔꯝꯕꯗꯣ, ꯑꯗꯨ ꯐꯥꯎꯗ ꯃꯥ ꯁꯤꯇꯤꯖꯦꯟ ꯄꯤꯅꯤ, ꯃꯨꯁꯂꯤꯝ ꯅꯠꯇꯕ, ꯍꯤꯟꯗꯨ, ꯁꯤꯈ, ꯄꯥꯔꯁꯤ, ꯖꯦꯟ, ꯑꯗꯨ ꯄꯤꯅꯤ ꯍꯥꯏ꯫ ꯃꯥꯅ ꯍꯦꯛ ꯄ꯭ꯔꯥꯏꯝ ꯃꯤꯅꯤꯁꯇꯔ ꯑꯣꯏꯔꯛꯄꯗꯒꯤ ꯑꯦꯟꯇꯤ ꯃꯨꯁꯂꯤꯝꯒꯤ ꯂꯣ ꯃꯌꯥꯝ ꯄꯨꯊꯣꯛꯑꯦ, ꯄꯥꯁ ꯇꯧꯏ꯫ ꯃꯤꯒꯤ ꯄꯥꯔꯁꯣꯅꯦꯜ ꯂꯣꯗ ꯃꯥ ꯑꯗꯨꯝ ꯈꯨꯠ ꯊꯤꯟꯖꯜꯂꯤ, ꯈꯨꯠ ꯁꯥꯡꯗꯣꯛꯏ꯫ ꯑꯦꯟꯇꯤ ꯈ꯭ꯔꯤꯁꯇꯥꯟ ꯑꯣꯏꯕ, ꯑꯦꯟꯇꯤ ꯃꯥꯏꯅꯣꯔꯤꯇꯤ ꯑꯣꯏꯕ, ꯑꯦꯟꯇꯤ ꯁꯤꯈ ꯑꯣꯏꯕ ꯂꯣ ꯃꯌꯥꯝ ꯑꯃ ꯄꯨꯊꯣꯛꯏ꯫ ꯉꯁꯤ ꯃꯥꯏꯅꯣꯔꯤꯇꯤꯁꯤꯡꯒꯤ ꯑꯦꯄꯤꯌꯔꯦꯟꯁꯇ ꯂꯩꯔꯤꯁꯦ꯫ ꯑꯩꯈꯣꯏ ꯃꯅꯤꯄꯨꯔ ꯃꯩꯇꯩꯁꯨ ꯑꯩꯈꯣꯏ ꯏꯟꯗꯤꯌꯥꯗ ꯃꯥꯏꯅꯣꯔꯤꯇꯤꯅꯦ꯫ ꯏꯟꯗꯤꯌꯥꯒꯤ ꯃꯥꯏꯅꯣꯔꯤꯇꯤꯗꯤ ꯑꯦꯇꯦꯛ ꯇꯧꯕꯁꯦ ꯃꯅꯤꯄꯨꯔ ꯃꯩꯇꯩꯗꯤ ꯑꯦꯇꯦꯛ ꯇꯧꯕꯅꯦ꯫ ꯑꯩꯈꯣꯏ ꯈꯪꯗꯕ ꯌꯥꯔꯣꯏꯌꯦ꯫ ꯃꯅꯤꯄꯨꯔꯗ ꯃꯦꯖꯣꯔꯤꯇꯤ ꯃꯁꯤꯡ, ꯄꯣꯄꯨꯂꯦꯁꯟ ꯈꯖꯤꯛꯇꯪ ꯌꯥꯝꯃꯤ ꯍꯥꯏꯕꯒꯤ ꯃꯦꯖꯣꯔꯤꯇꯤꯅꯦ, ꯖꯦꯅꯔꯦꯜꯅꯦꯅ ꯃꯅꯤꯄꯨꯔ ꯃꯩꯇꯩꯁꯦ ꯍꯥꯏꯖꯕꯅꯦꯕ꯫ ꯋꯦꯔꯦꯁ ꯀꯨꯀꯤ ꯑꯃꯗꯤ ꯅꯥꯒꯥ ꯄꯨꯟꯁꯤꯟꯅꯈ꯭ꯔꯗꯤ ꯃꯅꯤꯄꯨꯔ ꯃꯩꯇꯩꯁꯤ ꯃꯦꯖꯣꯔꯤꯇꯤ ꯑꯣꯏꯕ꯭ꯔꯥ? ꯁꯤꯅ ꯖꯦꯅꯔꯦꯜ ꯑꯣꯏꯒꯗꯣꯏꯕ꯭ꯔꯣ? ꯃꯦꯖꯣꯔꯤꯇꯤ ꯑꯣꯏꯒꯗꯣꯏꯕ꯭ꯔꯣ? ꯏꯟꯗꯤꯌꯥꯒꯤ ꯃꯤꯠꯌꯦꯡꯗ ꯌꯦꯡꯉꯁꯨ ꯃꯅꯤꯄꯨꯔꯁꯤ ꯃꯥꯏꯅꯣꯔꯤꯇꯤꯅꯦꯕ꯫ ꯃꯔꯝꯗꯤ ꯑꯩꯈꯣꯏ ꯃꯩꯇꯩ ꯍꯥꯏꯕ ꯐꯨꯔꯨꯞꯁꯤ ꯂꯣꯟꯁꯨ ꯃꯥꯏꯅꯣꯔꯤꯇꯤꯅꯦꯕ, ꯔꯤꯂꯤꯖꯟꯁꯨ ꯃꯥꯏꯅꯣꯔꯤꯇꯤꯅꯦꯕ꯫ ꯁꯅꯥꯃꯍꯤ ꯍꯥꯏꯕ ꯂꯣꯟ, ꯙꯔꯃꯁꯤꯕꯨ ꯏꯟꯗꯤꯌꯥꯒꯤ ꯑꯇꯣꯞꯄ UPꯗ, ꯗꯤꯜꯂꯤꯗ, ꯃꯍꯥꯔꯥꯁꯇ꯭ꯔꯗ ꯆꯠꯄ꯭ꯔꯅꯦ ꯇꯥꯃꯣ? ꯂꯩꯇꯦꯀꯣ꯫ ꯏꯚꯟ ꯅꯦꯁꯅꯦꯜꯒꯤ ꯔꯤꯂꯤꯖꯁ ꯔꯤꯀꯣꯛꯅꯥꯏꯁ ꯇꯧꯕ ꯔꯤꯂꯤꯖꯁꯁꯤꯡꯒꯤ ꯃꯅꯨꯡꯗ ꯍꯧꯖꯤꯛ ꯐꯥꯎꯕ ꯉꯁꯤ ꯁ꯭ꯇꯤꯜ ꯔꯤꯀꯣꯛꯅꯥꯏꯁ ꯇꯧꯔꯕ꯭ꯔꯣ ꯁꯅꯥꯃꯍꯤꯁꯤ? ꯑꯩꯈꯣꯏꯅ ꯌꯥꯝ ꯆꯥꯎꯊꯣꯛ ꯆꯥꯎꯅ ꯃꯅꯤꯄꯨꯔꯗ ꯑꯩꯈꯣꯏ ꯃꯩꯇꯩ, ꯑꯩꯈꯣꯏ ꯃꯦꯖꯣꯔꯤꯇꯤꯅꯤ, ꯑꯩꯈꯣꯏ ꯃꯅꯤꯄꯨꯔꯁꯤ ꯁꯨꯃꯥꯏꯅ ꯑꯩꯈꯣꯏꯒꯤ ꯙꯔꯃ ꯁꯨꯃꯥꯏꯅ ꯁꯅꯥꯃꯍꯤ ꯆꯠꯂꯤ ꯍꯥꯏꯕ꯭ꯔꯥ? ꯋꯦꯔꯦꯁ ꯃꯌꯥꯝ ꯌꯦꯡꯕꯤꯌꯣꯕ, ꯚ꯭ꯌꯨꯋꯔꯁꯤꯡꯁꯨ ꯈꯪꯕꯤꯌꯣꯕ꯫ ꯔꯤꯀꯣꯛꯅꯥꯏꯁ ꯇꯧꯔꯕ꯭ꯔꯣꯕ? ꯔꯤꯀꯣꯛꯅꯥꯏꯁ ꯇꯧꯗꯅ ꯏꯟꯗꯤꯌꯥꯒꯤ ꯙꯔꯃꯁꯤꯡꯒꯤ ꯃꯅꯨꯡꯗ ꯑꯩꯈꯣꯏ ꯀꯣꯔꯠꯇ ꯋꯥꯁꯛꯄ ꯃꯇꯝꯗ ꯍꯣꯂꯤ ꯕꯨꯛꯅꯦꯅ ꯀꯨꯔꯥꯟꯁꯨ ꯊꯝꯃꯤ, ꯕꯥꯏꯕꯜꯁꯨ ꯊꯝꯃꯤ꯫ ꯍꯤꯟꯗꯨꯒꯤ ꯁꯅꯥꯃꯍꯤ ꯊꯝꯕ꯭ꯔꯣ? ꯁꯣꯝꯗꯗꯤ ꯍꯤꯟꯗꯨꯒꯤ ꯒꯤꯇꯥꯗꯤ ꯊꯝꯃꯤ, ꯃꯩꯇꯩꯒꯤ ꯁꯅꯥꯃꯍꯤ ꯊꯝꯕ꯭ꯔꯣꯕ? ꯗꯦꯠ ꯃꯤꯟꯁ ꯑꯩꯈꯣꯏ ꯈꯪꯃꯤꯟꯅꯕ ꯑꯃ ꯆꯪꯉꯦꯕ꯫ ꯑꯗꯨꯒ ꯉꯁꯥꯏꯒꯤ BJPꯒꯤ ꯁ꯭ꯄꯣꯛꯁꯄꯥꯔꯁꯟ, ꯍꯣꯏ, BJPꯒꯤ ꯅꯠꯇ꯭ꯔꯦ, ꯁꯣꯔꯤ, ꯇꯥꯃꯣꯅ ꯃꯗꯨ ꯁꯣꯏꯈꯤꯕꯅꯦ꯫ ꯃꯗꯨ BJPꯅ ꯍꯥꯏꯒꯗꯕ ꯋꯥ ꯑꯃ ꯀꯩꯅꯣ ꯇꯧꯈ꯭ꯔꯦ꯫ NSCN-IMꯒꯤ ꯁꯤꯖꯐꯥꯌꯔꯁꯤꯕꯨ, ꯁꯤꯖꯐꯥꯌꯔ ꯍꯟꯗꯣꯛꯄꯁꯤꯕꯨ ꯃꯅꯤꯄꯨꯔ ꯄ꯭ꯔꯖꯥꯅ ꯍꯔꯥꯎꯒꯗꯕ꯭ꯔꯣ? ꯈꯨꯗꯣꯜꯂꯕꯁꯤ ꯁꯤꯖꯐꯥꯌꯔ ꯍꯟꯗꯣꯛꯅꯉꯥꯏ ꯍꯣꯠꯅꯕꯗ ꯁꯤꯈ꯭ꯔꯕ ꯏꯆꯥ ꯏꯅꯥꯎ, ꯏꯌꯥꯝꯕ, ꯃꯔꯨꯞ ꯃꯄꯥꯡ 18ꯗꯨꯗꯤ ꯃꯩ ꯊꯋꯥꯏꯗꯨ ꯅꯨꯡꯉꯥꯏꯔꯝꯒꯗ꯭ꯔꯣ? ꯁꯤꯖꯐꯥꯌꯔꯒꯤ ꯂꯩꯇꯨꯝ ꯑꯃ, ꯅꯨꯡꯖ꯭ꯔꯦꯡ ꯑꯃ ꯂꯪꯁꯤꯜꯂꯛꯈꯤꯕꯗꯨꯅ ꯉꯁꯤ ꯀꯅꯥꯁꯤ? ꯆꯤꯡꯃꯤ ꯑꯝꯇ ꯁꯤꯈꯤꯕ꯭ꯔꯣ? ꯆꯤꯡꯃꯤ ꯑꯝꯇ ꯁꯤꯈꯤꯕ꯭ꯔꯣꯕ? ꯆꯥꯎꯊꯣꯛꯅꯉꯥꯏꯒꯤꯕ? ꯑꯩꯈꯣꯏ ꯃꯩꯇꯩ ꯃꯆꯥ ꯉꯥꯛꯇ ꯅꯠꯇ꯭ꯔꯕ ꯁꯤꯈ꯭ꯔꯤꯁꯦ? ꯁꯤꯖꯐꯥꯌꯔꯒꯤ ꯕꯣꯜꯗꯨ ꯂꯪꯁꯤꯜꯂꯝꯗ꯭ꯔꯒꯗꯤ, ꯁꯤꯖꯐꯥꯌꯔꯒꯤ ꯑꯦꯛꯁꯇꯦꯟ ꯃꯗꯨ ꯂꯪꯁꯤꯜꯂꯝꯕꯗꯨꯅ ꯉꯁꯤ ꯑꯩꯈꯣꯏꯒꯤ ꯏꯆꯥ ꯏꯅꯥꯎ ꯉꯁꯤ ꯀꯦꯀ꯭ꯔꯨꯄꯥꯠꯇ ꯑꯩꯈꯣꯏ ꯂꯩ ꯀꯠꯂꯤꯕ ꯁꯤ ꯍꯔꯥꯎꯕ ꯄꯣꯠꯂꯕ? ꯃꯈꯣꯏꯅ ꯊꯋꯥꯏ ꯊꯥꯈꯤꯕꯁꯦ ꯁꯤꯖꯐꯥꯌꯔꯗꯤ ꯃꯥꯅ ꯁꯥꯡꯗꯣꯛꯑꯝꯗ꯭ꯔꯗꯤ, BJP ꯂꯩꯉꯥꯛ ꯑꯁꯤꯅ ꯁꯥꯡꯗꯣꯛꯄꯤꯔꯝꯗ ꯇꯥꯔꯒꯗꯤ, ꯏꯟꯗꯤꯌꯥ ꯒꯚꯔꯟꯃꯦꯟꯠꯀꯤ NSCN-ꯒ IM-ꯒ ꯁꯥꯟꯅꯕꯗꯨ ꯋꯥꯔꯤ ꯍꯧꯖꯤꯛꯀꯤ ꯑꯦꯛꯁꯇꯦꯟꯁꯟꯗꯨ ꯃꯅꯤꯄꯨꯔ ꯄꯨꯝꯕ ꯁꯥꯡꯗꯣꯛꯄꯒꯤ ꯋꯥ ꯊꯣꯛꯑꯝꯗ ꯇꯥꯔꯒꯗꯤ ꯑꯩꯈꯣꯏ ꯏꯆꯥ ꯏꯅꯥꯎ ꯁꯤꯔꯤꯁꯤ ꯁꯤꯔꯣꯏꯅꯦ꯫ ꯃꯅꯤꯄꯨꯔꯗ ILP ꯄꯤꯕ, ILPꯁꯦ ꯅꯨꯡꯁꯤꯅ ꯄꯤꯔꯛꯈꯤꯕ꯭ꯔꯣ? ꯀꯔꯝꯕ ILPꯅꯣ? ꯃꯌꯥ ꯌꯥꯎꯗꯕ, ꯇꯨꯠꯂꯦꯁ ꯇꯥꯏꯒꯔ ꯑꯣꯏꯕ, ꯄꯦꯄꯔ ꯇꯥꯏꯒꯔ ꯑꯣꯏꯕ ILPꯁꯦ ꯀꯔꯝꯍꯥꯏꯅ ꯇꯧꯒꯦ ꯍꯥꯏꯕꯗ, ꯁꯤꯇꯤꯖꯦꯟꯁꯤꯞ ꯑꯦꯃꯦꯟꯃꯦꯟ ꯕꯤꯜ ꯍꯥꯏꯅ ꯑꯃ ꯅꯔꯦꯟꯗ꯭ꯔ ꯃꯣꯗꯤꯅ ꯄ꯭ꯔꯥꯏꯝ ꯃꯤꯅꯤꯁꯇꯔꯅ ꯄꯨꯊꯣꯔꯛꯄꯗꯣ, ꯏꯟꯗꯤꯌꯥ ꯄꯨꯝꯕꯗ ꯃꯩ ꯆꯥꯛꯄ ꯏꯔꯥꯡ ꯍꯧꯔꯛꯄꯗꯣ, ꯃꯅꯤꯄꯨꯔꯅ ꯍꯣꯁ ꯑꯣꯏꯔꯒ ꯃꯗꯨꯗꯒꯤ ꯃꯦꯟꯄꯦꯛ ꯁꯦꯝꯈ꯭ꯔꯤꯕꯅꯤ꯫ ꯃꯗꯨꯗꯒꯤ ꯑꯇꯣꯞ ꯑꯇꯣꯞꯄ ꯑꯣꯔꯒꯅꯥꯏꯖꯦꯁꯟ ꯃꯌꯥꯝ ꯇꯧꯔꯒ ꯃꯅꯤꯄꯨꯔꯗ ꯆꯠꯅꯕ ꯌꯥꯔꯣꯏ, ꯃꯗꯨꯒꯤ ꯁꯤꯇꯤꯖꯦꯟꯁꯤꯞ ꯑꯦꯃꯦꯟꯃꯦꯟ ꯕꯤꯜꯗꯨ ꯆꯠꯅꯕ ꯌꯥꯔꯣꯏꯅ ꯏꯔꯥꯡ ꯍꯧꯔꯛꯄꯗ ꯄꯥꯔꯂꯤꯌꯥꯃꯦꯟꯠꯇ ꯏꯟꯗꯤꯌꯥꯒꯤ ꯂꯩꯉꯥꯛ, BJP ꯂꯩꯉꯥꯛꯁꯦ ꯇꯨꯔꯝꯗꯥꯏ ꯑꯣꯏꯕ ꯀꯥꯟꯗ ꯃꯅꯤꯄꯨꯔꯒꯤ ꯑꯩꯈꯣꯏꯒꯤ MP ꯑꯅꯤꯁꯦ, ꯃꯁꯤ ꯚꯣꯠ ꯀꯥ ꯃꯇꯝ MP ꯑꯍꯨꯝ ꯍꯥꯏꯕ ꯇꯥꯏ, ꯔꯥꯖ꯭ꯌ ꯁꯚꯥ, ꯑꯁꯨꯃꯥꯏꯅ ꯑꯅꯤ ꯑꯍꯨꯝꯁꯤ ꯃꯈꯣꯏꯗ ꯚꯣꯠ ꯄꯤꯅꯉꯥꯏꯗꯃꯛꯇ, ꯚꯣꯠ ꯈꯣꯝꯅꯉꯥꯏꯗꯃꯛꯇ ꯅꯈꯣꯏꯒꯤꯗꯣ ILP ꯄꯤꯔꯒꯦ, ꯑꯩꯈꯣꯏ BJPꯗ ꯁꯞꯄꯣꯔꯠ ꯇꯧ ꯍꯥꯏꯔꯒ ꯄꯥꯔꯂꯤꯌꯥꯃꯦꯟꯠꯇ ꯑꯗꯨꯒꯤ ꯚꯣꯠ ꯈꯣꯝꯈꯤꯕꯅꯤꯅꯦ꯫ ꯑꯩꯈꯣꯏ ꯀꯩꯒꯤꯗꯃꯛꯇ ꯑꯩꯈꯣꯏ ꯍꯤꯁꯇ꯭ꯔꯤꯕꯨ ꯂꯥꯟꯅ ꯆꯠꯍꯟꯗꯣꯏꯅꯣ? ꯅꯣ, ꯆꯦꯂꯦꯟꯖ ꯇꯧꯔꯛꯀꯅꯤ꯫ ꯁꯨ ꯍꯥꯏꯔꯦ꯫ ꯁꯨꯒꯤ ꯃꯇꯥꯡꯗ ꯀ꯭ꯔꯦꯗꯤꯠ ꯂꯧꯅꯉꯥꯏ ꯍꯣꯠꯅꯕꯤꯒꯅꯣꯕ꯫ ꯌꯦꯁ, ꯁꯨ 2008ꯇ ꯃꯅꯤꯄꯨꯔꯗ ꯃꯇꯝꯗ ꯀꯣꯡꯒ꯭ꯔꯦꯁ ꯁꯔꯀꯥꯔ ꯂꯩꯕ ꯃꯇꯝꯗ ꯌꯥꯎꯔꯝꯃꯦꯕ꯫ ꯑꯗꯨꯕꯨ ꯁꯨꯒꯤ ꯁꯥꯏꯟ ꯇꯧꯅꯕꯗ ꯌꯥꯎꯔꯤꯕ UKLFꯀꯤ ꯆꯤꯞꯇꯨ SS ꯍꯥꯎꯀꯤꯞꯇꯨꯅ ꯃꯁꯥꯅ ꯍꯥꯏꯕ ꯋꯥꯐꯝꯗ ꯃꯅꯤꯄꯨꯔꯗ ꯁꯨꯒ BJPꯒꯤ ꯂꯤꯗꯔꯁꯤꯡꯒ ꯋꯥꯔꯤ ꯁꯥꯟꯅꯔꯕ ꯃꯇꯨꯡꯗ 2015ꯗ ꯑꯩꯈꯣꯏꯒꯤ ꯑꯣꯇꯣꯅꯣꯃꯁ ꯗꯤꯁꯇ꯭ꯔꯤꯛ ꯀꯥꯎꯟꯁꯤꯜꯅ ꯃꯤ ꯇꯔꯨꯛ ꯇꯔꯦꯠ ꯀꯥꯍꯜꯂꯦ꯫ 2017ꯗ BJPꯒꯤ ꯑꯦꯀꯥꯎꯟ ꯍꯥꯡꯍꯜꯂꯦ꯫ ꯃꯈꯣꯏꯒꯤ ꯀꯔꯤꯒꯨꯝꯕ ꯈꯔ ꯄꯤꯅꯤ ꯍꯥꯏꯕ ꯀꯟꯗꯤꯁꯟꯗ ꯊꯝꯅꯈꯤ ꯍꯥꯏꯕ ꯋꯥꯐꯝꯁꯤ BJPꯒꯤ ꯄ꯭ꯔꯁꯤꯗꯦꯟ JP ꯅꯗꯥ, ꯑꯁꯥꯝꯒꯤ ꯆꯤꯐ ꯃꯤꯅꯤꯁꯇꯔ ꯆꯤꯡꯊꯣꯛꯇꯕ ꯌꯥꯔꯣꯏ꯫ ꯍꯧꯖꯤꯛ ꯁꯨꯒꯤ ꯃꯇꯥꯡ ꯍꯦꯛ ꯉꯥꯡꯉꯛꯄ ꯃꯇꯝꯗ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃ, ꯃꯥ ꯆꯦꯟꯕ ꯁꯨꯡꯌꯥ ꯌꯥꯔꯣꯏꯕ꯫ ꯃꯔꯝꯗꯤ ꯑꯦꯐꯤꯗꯦꯕꯤꯠ ꯑꯦꯅꯦꯛꯁꯔ Iꯅ NIAꯒꯤ ꯀꯣꯔꯠꯇ ꯁꯨꯒꯤ ꯑꯗꯨꯒꯤ ꯆꯤꯌꯥꯔꯃꯦꯟ ꯑꯣꯏꯕ SS ꯍꯥꯎꯀꯤꯞꯇꯨꯅ ꯏꯈꯤꯕꯗꯣ BJPꯒꯤ ꯂꯤꯗꯔꯅ, ꯏꯚꯟ ꯄ꯭ꯔꯥꯏꯝ ꯃꯤꯅꯤꯁꯇꯔꯅ, ꯍꯣꯝ ꯃꯤꯅꯤꯁꯇꯔꯅ, ꯅꯠꯇ꯭ꯔꯒꯅ ꯑꯁꯥꯝꯒꯤ ꯍꯤꯃꯟꯇ ꯕꯤꯁ꯭ꯋꯥ ꯁꯔꯃꯅ, ꯅꯠꯇ꯭ꯔꯒ ꯃꯅꯤꯄꯨꯔꯒꯤ BJPꯒꯤ ꯄ꯭ꯔꯁꯤꯗꯦꯟꯅ ꯗꯤꯅꯥꯏ ꯇꯧꯅꯦ꯫ BJPꯒ ꯁꯨꯗ ꯌꯥꯎꯔꯤꯕ ꯀꯨꯀꯤ ꯃꯤꯂꯤꯇꯦꯟꯁꯤꯡꯒ ꯂꯧꯇꯨꯅꯈꯤ, ꯑꯗꯨꯒ ꯋꯥꯔꯤ ꯁꯥꯟꯅꯈꯤ, ꯑꯩꯈꯣꯏ ꯀꯩꯒꯨꯝꯕ ꯈꯔ ꯀꯨꯀꯤꯒꯤ ꯄꯤꯒꯅꯤ ꯍꯥꯏꯕꯒꯤ ꯃꯇꯥꯡꯗ ꯚꯣꯠꯇ ꯃꯇꯦꯡ ꯄꯥꯡꯉꯨ ꯍꯥꯏꯅ ꯇꯧꯅꯈꯤ ꯍꯥꯏꯕꯁꯦ ꯃꯦꯇꯔꯤꯌꯦꯜꯗ ꯄ꯭ꯔꯨꯐ ꯂꯩꯔꯕ ꯅꯠꯇ꯭ꯔꯣ? TV discussion ꯀꯌꯥꯗꯁꯨ ꯎꯠꯂꯦꯕ꯫ ꯑꯩꯈꯣꯏ ꯆꯣꯛꯊꯔꯦ, ꯀꯩ ꯀꯥꯟꯅꯅꯤ? ꯑꯗꯨꯅ ꯁꯨꯒꯤ ꯃꯇꯥꯡꯗ, ꯁꯨꯗ ꯌꯥꯎꯔꯝꯃꯤꯕ ꯍꯧꯖꯤꯛꯀꯤ ꯍꯥꯏꯕ ꯃꯤꯂꯤꯇꯦꯟꯁꯤꯡ ꯍꯥꯏꯒꯦꯔꯥ, ꯑꯟꯗꯔꯒ꯭ꯔꯥꯎꯟ ꯍꯥꯏꯒꯦꯔꯥ, ꯃꯈꯣꯏꯕꯨ ꯂꯥꯟꯅ ꯃꯤꯁꯌꯨꯁ ꯇꯧꯔꯤꯕꯗꯨ ꯀꯅꯥꯅꯣ ꯍꯥꯏꯕꯁꯦ ꯃꯅꯤꯄꯨꯔ ꯄ꯭ꯔꯖꯥꯗ ꯁ꯭ꯇꯤꯜ ꯑꯩꯈꯣꯏ ꯁꯨꯝ ꯅꯝꯊꯥꯛ ꯇꯧꯔꯒꯗꯤ ꯀꯃꯥꯏꯅ ꯇꯧꯒꯅꯤ? ꯑꯗꯨꯅ ꯑꯩꯅ ꯍꯥꯏꯖꯅꯤꯡꯕꯗꯤ, ꯍꯧꯖꯤꯛ ꯃꯇꯝꯁꯤꯗ ꯑꯩꯈꯣꯏꯒꯤ ꯌꯥꯝꯅ ꯆꯥꯎꯈꯠꯂꯕ, ꯉꯔꯥꯡ ꯉꯥꯡꯕ ꯅꯠꯇꯦ, ꯍꯧꯖꯤꯛ ꯑꯩꯅ ꯀꯩꯒꯨꯝꯕ ꯋꯥ ꯑꯃ ꯉꯥꯡꯒꯦ ꯇꯧꯁꯤ, ꯑꯥꯔꯇꯤꯐꯤꯁꯤꯌꯦꯜ ꯏꯟꯇꯦꯂꯤꯖꯦꯟꯁꯀꯤ ꯈꯨꯠꯊꯥꯡꯗꯒꯤ ꯀꯔꯤ ꯉꯥꯡꯒꯗꯧꯔꯤꯅꯣ ꯑꯗꯨ ꯊꯤꯔꯕ ꯃꯇꯝꯅꯦꯕ꯫ FMRꯒꯤ ꯃꯇꯥꯡꯗ, ꯐ꯭ꯔꯤ ꯃꯨꯚꯃꯦꯟ ꯔꯦꯖꯤꯝ ꯃꯇꯥꯡꯗ ꯑꯩꯈꯣꯏꯒꯤ ꯑꯣꯅꯔꯦꯕꯜ CLP ꯂꯤꯗꯔꯅ ꯍꯥꯏꯈ꯭ꯔꯦꯕ, ꯐ꯭ꯔꯤ ꯃꯨꯚꯃꯦꯟ ꯔꯦꯖꯤꯝ ꯀꯅꯥꯅ ꯊꯝꯃꯤ, ꯀꯅꯥ ꯂꯧꯊꯣꯛꯏ, ꯀꯃꯥꯏꯅ ꯇꯧꯏ, ꯃꯌꯦꯛ ꯁꯦꯡꯅ ꯍꯥꯏꯈ꯭ꯔꯦꯕ꯫ ꯕꯣꯔꯗꯔ ꯐꯦꯟꯁꯤꯡ ꯀꯅꯥꯅ ꯈꯥꯍꯟꯈꯤꯗꯕꯅꯣ? ꯈꯥꯕ ꯀꯌꯥꯝ ꯍꯧꯔꯝꯃꯤ? ꯀꯣꯡꯒ꯭ꯔꯦꯁ ꯃꯇꯝꯗ ꯈꯥꯕ ꯍꯧꯈꯤꯕꯗꯒꯤ ꯉꯁꯤ ꯈꯥꯔꯅꯤ, ꯈꯥꯔꯅꯤ ꯍꯥꯏꯔꯦ, ꯆꯍꯤ 10 ꯁꯨꯔꯦꯅꯦ, ꯀꯌꯥꯝ ꯈꯥꯔꯒꯦ? BJP ꯄꯥꯜꯂꯛꯏꯁꯤ ꯏꯟꯗꯤꯌꯥꯗ ꯆꯍꯤ 10 ꯁꯨꯔꯦꯕ, ꯃꯅꯤꯄꯨꯔꯗ ꯆꯍꯤ 7 ꯁꯨꯔꯦꯕ꯫ ꯈꯥꯕꯤꯔꯣ, ꯈꯥꯔꯅꯤ, ꯈꯥꯔꯅꯤ ꯇꯧꯒꯅꯤ ꯍꯥꯏꯕ ꯇꯥꯔꯒꯗꯤ ꯑꯩꯈꯣꯏ ꯃꯅꯤꯄꯨꯔ ꯍꯥꯏꯕ ꯖꯥꯇꯤꯁꯤ ꯃꯆꯦꯠ ꯃꯀꯥꯏ ꯇꯥꯈ꯭ꯔ ꯃꯇꯨꯡꯗ ꯈꯥꯒꯦ ꯍꯥꯏꯕ꯭ꯔꯕ? ꯁꯤꯗꯤ ꯑꯩꯈꯣꯏꯅ, ꯑꯩꯈꯣꯏ ꯁꯨꯝ ꯄ꯭ꯔꯖꯥꯗ ꯑꯩꯈꯣꯏ ꯁꯦꯔꯥꯟꯅꯅ ꯑꯩꯈꯣꯏ ꯄꯨꯕ, ꯌꯦꯁ, BJPꯅ ꯄꯨꯔꯛꯄ ꯉꯁꯥꯏ ꯍꯥꯏꯖꯩꯗꯨꯅꯤ, BJPꯅ ꯄꯨꯔꯛꯄꯁꯦ ꯁꯦꯀꯨꯂꯔꯤꯖꯝꯒꯤ ꯑꯦꯒꯦꯟꯁꯇ ꯇꯧꯕ ꯊꯕꯛ ꯃꯌꯥꯝ ꯄꯨꯔꯛꯏ꯫ BJPꯒꯤ ꯈꯨꯗꯣꯜꯗꯒꯤ ꯉꯁꯤ BJPꯅ ꯀꯃꯤꯠꯃꯦꯟ ꯇꯧꯈꯤꯕ ꯃꯤ ꯀꯔꯣꯔ 2 2 ꯆꯍꯤꯗ ꯏꯝꯄ꯭ꯂꯣꯏꯃꯦꯟ ꯄꯤꯅꯤ ꯍꯥꯏꯈꯤꯕꯗꯣ ꯊꯕꯛ ꯑꯣꯏꯅ ꯎꯠꯂꯕ꯭ꯔꯕ? ꯖꯤꯔꯣ ꯕꯦꯂꯦꯟꯁꯇ ꯑꯦꯀꯥꯎꯟ ꯍꯥꯡꯉꯒ ꯂꯥꯈ 15 15 ꯍꯥꯞꯍꯟꯒꯅꯤ, ꯏꯟꯗꯤꯌꯥꯒꯤ ꯄ꯭ꯔꯖꯥꯁꯤꯡꯗ ꯍꯥꯏꯔꯤꯕ ꯆꯪꯍꯟꯒꯅꯤ ꯍꯥꯏꯕꯗꯨ ꯄꯤꯈ꯭ꯔꯕꯅ? ꯁꯨꯔꯕꯂꯥ, ꯐꯪꯒꯗꯤ ꯑꯝꯇ ꯍꯥꯏꯗꯣꯛꯄꯤꯔꯛꯎꯀꯣ꯫ ꯇꯥꯃꯣꯗꯤ ꯐꯪꯕ꯭ꯔꯥ? ꯅꯠꯇꯦ, ꯀꯔꯤꯅꯣꯕ? BJPꯅ ꯉꯁꯤ ꯆꯍꯤ 1ꯒ ꯊꯥ 5 ꯆꯪꯁꯜꯂꯛꯀꯗꯧꯔꯕ, ꯆꯍꯤ ꯃꯈꯥꯏ ꯐꯥꯖꯤꯜꯂꯛꯀꯗꯧꯔꯕ ꯏꯔꯥꯡꯁꯤꯗ ꯉꯁꯤ ꯐꯥꯎꯕ ꯁꯥꯟꯇꯤ ꯄꯨꯔꯛꯇꯕꯁꯤ, ꯁꯥꯟꯇꯤ ꯀꯧꯕ ꯃꯤ ꯑꯃ ꯃꯅꯤꯄꯨꯔꯗ ꯂꯩꯕ꯭ꯔꯕ? ꯑꯗꯨꯒꯤ ꯃꯤꯗꯨ ꯂꯩꯔꯤꯃꯈꯩ ꯁꯥꯟꯇꯤ ꯂꯩꯔꯦꯅ ꯈꯜꯂꯤꯕ꯭ꯔꯕ? ꯑꯗꯨ ꯑꯣꯏꯕ ꯇꯥꯔꯒꯗꯤ ꯑꯩꯈꯣꯏ ꯌꯥꯝ ꯂꯥꯏꯕꯛ ꯊꯤꯕꯅꯤ ꯍꯥꯏꯅ ꯂꯧꯅꯤꯡꯉꯤ꯫ ꯑꯔꯣꯏꯕꯗ ꯑꯃꯨꯛ ꯂꯥꯛꯆꯒꯦ, ꯑꯔꯣꯏꯕꯁꯤ ꯑꯣꯖꯥ, ꯑꯩꯈꯣꯏꯒꯤ ꯁꯣꯔꯦꯟꯇꯪ ꯎꯠꯄ ꯅꯠꯇꯕ, ꯍꯧꯖꯤꯛꯀꯤ ꯁꯨꯒꯤ ꯃꯇꯥꯡꯗꯨꯗꯁꯨ ꯀꯔꯤꯒꯤ ꯂꯥꯎꯗꯦ, ꯌꯥꯔꯣꯏ ꯍꯥꯏꯅ ꯑꯩꯈꯣꯏ ꯆꯤꯡꯗ ꯄꯨꯁꯤꯟꯕ ꯅꯠꯇꯕ, ꯄꯨꯟꯅ ꯂꯧꯊꯣꯛꯑꯣ ꯍꯥꯏꯕꯁꯦ ꯀꯔꯤꯒꯤ ꯚꯣꯏꯁ ꯔꯦꯁ ꯇꯧꯗꯦ? ꯑꯣꯖꯥꯅ ꯊꯝꯕꯤꯔꯤ꯫ ꯂꯣꯏꯅꯅ ꯑꯩ ꯀꯩꯅꯣꯗꯒꯤ ꯇꯥꯟꯖꯥ ꯑꯝꯇꯪ ꯂꯧꯖꯒꯦ, ꯚꯤꯌꯨꯋꯔꯁꯇꯒꯤ ꯀꯣꯏꯁꯟ ꯑꯃꯈꯛꯇꯪ ꯑꯩ ꯂꯧꯈꯠꯆꯒꯦ꯫ ꯁꯤꯒꯁꯨ ꯍꯥꯏꯐꯦꯠ ꯃꯔꯤ ꯂꯩꯅꯅ, ꯁꯦꯟꯇ꯭ꯔꯦꯜ ꯒꯚꯔꯟꯃꯦꯟꯠ, ꯁ꯭ꯇꯦꯠ ꯒꯚꯔꯟꯃꯦꯟꯠ ꯑꯅꯤꯅ ꯂꯥꯟꯁꯤ ꯂꯣꯏꯁꯤꯟꯒꯅꯤ ꯈꯪꯅ ꯈꯪꯅ ꯀꯩꯝꯇ ꯏꯟꯐ꯭ꯂꯨꯌꯦꯟꯁ ꯇꯧꯕ ꯉꯝꯗꯕ ꯄꯣꯂꯤꯇꯤꯀꯦꯜ ꯄꯥꯔꯇꯤ ꯃꯌꯥꯝꯁꯦ ꯂꯩꯕꯒꯤ ꯀꯔꯤ ꯀꯥꯟꯅꯔꯤꯅ ꯍꯪꯉꯦ꯫ ꯒꯤꯜꯕꯔꯠ ꯁꯤꯡꯅ ꯊꯝꯕꯤꯔꯛꯄꯅꯦ꯫ ꯑꯣꯖꯥ ꯔꯕꯤꯗ ꯂꯥꯛꯆꯒꯦ꯫ ꯑꯣꯖꯥ, ꯀꯃꯥꯏꯅ ꯊꯝꯕꯤꯅꯤꯡꯉꯤ? ꯃꯁꯤ ꯑꯩꯈꯣꯏꯒꯤ ꯃꯅꯤꯄꯨꯔꯗ ꯄꯥꯔꯠ ꯁꯤ ꯁ꯭ꯇꯦꯠ ꯀꯩꯒꯤ ꯊꯝꯃꯛꯏꯕꯅꯣ? ꯍꯧꯖꯤꯛꯇꯁꯨ ꯑꯗꯨꯝ ꯄꯥꯎꯈꯨꯝ ꯄꯤꯖꯔꯛꯀꯦꯀꯣ꯫ ꯑꯗꯒꯤ ꯀꯔꯤꯒꯤꯗꯃꯛꯇ ꯑꯩꯈꯣꯏꯒꯤ MLR, LR ꯑꯦꯛ ꯂꯩꯔꯝꯕ, ꯑꯗꯒꯤ ꯆꯤꯡꯒꯤ ꯇꯝꯒꯤ, ꯃꯅꯤꯄꯨꯔꯁꯤ ꯌꯥꯝ ꯆꯥꯎꯔꯝꯕ ꯁ꯭ꯇꯦꯠ ꯑꯃꯗꯤ ꯅꯠꯇꯕ ꯖꯥꯠꯅꯤꯗ꯫ ꯃꯤꯁꯤꯡꯒꯤ ꯄꯣꯄꯨꯂꯦꯁꯟꯁꯨ ꯌꯥꯝ ꯌꯥꯝꯗꯕ ꯖꯥꯠꯅꯤꯗ꯫ ꯃꯅꯤꯄꯨꯔ ꯈꯛꯇ ꯅꯠꯇꯦ, ꯅꯣꯔꯠ ꯏꯁꯀꯤ ꯁ꯭ꯇꯦꯠ ꯃꯌꯥꯝ ꯑꯁꯤ ꯄꯨꯟꯁꯤꯜꯂꯒ ꯑꯩꯈꯣꯏꯒꯤ ꯑꯁꯥꯝ ꯄ꯭ꯔꯣꯚꯤꯟꯁꯇ ꯅꯠꯇ꯭ꯔꯥ ꯇꯥꯃꯣ? ꯏꯚꯟ ꯑꯩꯈꯣꯏꯒꯤ ꯅꯣꯔꯠ ꯏꯁ ꯔꯤꯑꯣꯔꯒꯅꯥꯏꯖꯦꯁꯟꯒꯤ ꯑꯗꯨꯃꯥꯏꯅ ꯄꯨꯟꯅ ꯄꯨꯟꯅ ꯁꯦꯝꯃꯝꯃꯦꯕ꯫ ꯏꯚꯟ ꯃꯅꯤꯄꯨꯔ ꯍꯥꯏ ꯀꯣꯔꯠꯁꯤ ꯉꯔꯥꯡ 2013ꯗꯩꯇꯅꯦꯕ ꯁꯦꯄꯔꯦꯠ ꯍꯥꯏ ꯀꯣꯔꯠ ꯑꯃꯒ ꯂꯩꯖꯕ ꯐꯪꯉꯤꯁꯦ꯫ ꯍꯥꯟꯅ ꯒꯧꯍꯥꯇꯤ ꯍꯥꯏ ꯀꯣꯔꯠꯀꯤ ꯃꯈꯥꯗ ꯁ꯭ꯇꯦꯠ ꯅꯣꯔꯠ ꯏꯁꯀꯤ ꯁꯚꯦꯟ ꯁꯤꯁꯇꯔ ꯍꯥꯏꯁꯤꯅꯤ, ꯁ꯭ꯇꯦꯠ ꯁꯚꯦꯟꯁꯦ, ꯏꯚꯟ ꯁꯤꯛꯀꯤꯝ ꯐꯥꯎꯕ ꯀꯣꯟꯁꯤꯜꯂꯝꯃꯒ ꯑꯗꯨꯃꯥꯏꯅ ꯁ꯭ꯇꯦꯠ ꯅꯤꯄꯥꯟꯁꯦ, ꯍꯥꯏꯕꯗꯤ ꯄꯣꯄꯨꯂꯦꯁꯟꯗꯨꯒꯤ ꯃꯇꯨꯡ ꯏꯟꯅ ꯃꯇꯝ ꯑꯃꯗ ꯑꯩꯈꯣꯏꯅ ꯇꯥꯍꯧꯕ, ꯈꯪꯉꯛꯄ ꯍꯥꯏꯕ ꯇꯥꯏ, ꯈꯖꯤꯛ ꯈꯖꯤꯛꯀꯤ ꯍꯥꯏꯕꯗ DC ꯑꯃꯅꯅꯦꯕ ꯃꯅꯤꯄꯨꯔ ꯀꯣꯜꯂꯝꯃꯤꯁꯦ, ꯁꯦꯟꯇ꯭ꯔꯦꯜ DC ꯍꯥꯏꯔꯒ, SP ꯑꯃꯅ ꯁꯦꯟꯇ꯭ꯔꯦꯜ SP ꯍꯥꯏꯔꯒ ꯃꯅꯤꯄꯨꯔ ꯄꯨꯔꯝꯃꯤꯕꯅꯦꯕ꯫ ꯃꯅꯤꯄꯨꯔꯒꯤ ꯖꯨꯗꯤꯁꯤꯌꯔꯤꯗꯁꯨ ꯃꯅꯤꯄꯨꯔ ꯏꯁ, ꯃꯅꯤꯄꯨꯔ ꯋꯦꯁ ꯍꯥꯏꯅ ꯑꯅꯤꯈꯛ ꯈꯥꯏꯗꯣꯛꯑꯝꯃꯦꯕ ꯃꯅꯤꯄꯨꯔꯒꯤ꯫ ꯍꯧꯖꯤꯛꯇꯤ ꯗꯤꯁꯇ꯭ꯔꯤꯛ 16 ꯁꯨꯝꯈ꯭ꯔꯦ, ꯗꯤꯁꯇ꯭ꯔꯤꯛ ꯈꯨꯗꯤꯡꯒꯤ ꯗꯤꯁꯇ꯭ꯔꯤꯛ ꯖꯖ ꯂꯩꯈ꯭ꯔꯦꯕ꯫ ꯃꯗꯨꯗꯤ ꯃꯇꯝ ꯃꯇꯝꯒꯤ ꯄꯣꯄꯨꯂꯦꯁꯟꯗꯨꯒꯤ ꯋꯥꯡꯈꯠꯂꯛꯄꯗꯨꯒꯤ ꯃꯇꯨꯡ ꯏꯟꯅ, ꯕꯦꯇꯔ ꯑꯦꯗꯃꯤꯅꯤꯁꯇ꯭ꯔꯦꯁꯟꯒꯤ ꯃꯇꯨꯡ ꯏꯟꯅ ꯒꯚꯔꯟꯃꯦꯟ ꯑꯣꯏꯔꯝꯒꯅꯦꯕ꯫ ꯃꯇꯝꯗꯨ ꯃꯤꯁꯤꯡ ꯌꯥꯝꯗ꯭ꯔꯤꯉꯩ ꯃꯇꯝꯗꯗꯤ ꯑꯩꯈꯣꯏꯒꯤ ꯃꯤ ꯄꯣꯄꯨꯂꯦꯁꯟ 10,000 ꯂꯩꯕ ꯃꯇꯝꯗ ꯆꯤꯐ ꯃꯤꯅꯤꯁꯇꯔ ꯑꯅꯤ ꯊꯝꯖꯤꯜꯂꯨ ꯌꯥꯗꯒꯨꯝꯕꯅꯦꯕ꯫ ꯑꯗꯨꯃꯥꯏꯅ, ꯑꯗꯣ ꯑꯃꯒ ꯍꯥꯏꯖꯩꯁꯦ, ꯁꯨꯁꯤꯒꯤ ꯃꯥꯌꯣꯛꯇ ꯁꯨ ꯂꯧꯊꯣꯛꯉꯥꯏ ꯄ꯭ꯔꯖꯥ ꯃꯌꯥꯝꯅ ꯂꯥꯎꯗꯕ꯭ꯔꯥ ꯀꯩꯅꯣ? ꯅꯠꯇꯦ, ꯕꯣꯜꯁꯤ ꯄ꯭ꯔꯖꯥꯗ ꯁꯨꯝ ꯀꯥꯎꯁꯟꯗꯣꯏ꯫ ꯄ꯭ꯔꯖꯥꯅ ꯁꯨ ꯑꯦꯒ꯭ꯔꯤꯃꯦꯟ ꯇꯧꯋꯦꯅ ꯋꯥꯅꯣꯝꯕ ꯇꯧꯍꯟꯈꯤꯕ꯭ꯔꯣꯕ ꯁꯨꯁꯦ? ꯑꯩꯅ ꯍꯥꯏꯖꯩꯁꯦ, ꯄꯣꯂꯤꯇꯤꯀꯦꯜ ꯄꯥꯔꯇꯤꯗꯁꯨ ꯁꯔꯀꯥꯔꯁꯤ ꯑꯦꯕꯁꯣꯂꯨꯠ ꯃꯦꯖꯣꯔꯤꯇꯤ ꯐꯪꯉꯦꯕ꯫ BJPꯅ ꯃꯃꯥꯡꯗ 2017ꯒꯤ ꯚꯣꯠꯀꯤ ꯃꯇꯝꯗꯅ ꯑꯩꯈꯣꯏꯅ ꯑꯦꯕꯁꯣꯂꯨꯠ ꯐꯪꯈꯤꯗꯕ, ꯀꯣꯂꯤꯁꯟ ꯒꯚꯔꯟꯃꯦꯟ ꯑꯣꯏꯕꯅ ꯑꯩꯈꯣꯏꯅ ꯅꯤꯡꯇꯝꯅ ꯇꯧꯕ ꯉꯝꯈꯤꯗꯦ ꯍꯥꯏꯈꯤꯕꯅꯦꯕ ꯄ꯭ꯔꯖꯦꯟ CMꯁꯤꯅ꯫ 2017ꯗ ꯃꯈꯣꯏ ꯑꯇꯣꯞꯄ ꯄꯥꯔꯇꯤꯒꯤ ꯑꯦꯂꯥꯌꯟꯁ ꯁꯦꯝꯃꯦꯅ꯫ 21 ꯈꯛ ꯐꯪꯕꯅ 31 ꯐꯪꯕꯗꯒꯤ ꯍꯦꯟꯅ, 28 ꯐꯪꯕꯗꯒꯤ ꯍꯦꯟꯅ ꯄꯋꯥꯔ ꯂꯩꯔꯒ ꯒꯚꯔꯟꯃꯦꯟ ꯁꯦꯝꯈ꯭ꯔꯤꯕꯅꯦꯕ꯫ ꯃꯔꯝꯗꯤ ꯁꯦꯟꯇꯔꯗ BJP Narendra ꯃꯣꯗꯤꯅ ꯄ꯭ꯔꯥꯏꯝ ꯃꯤꯅꯤꯁꯇꯔ ꯑꯣꯏꯕꯒꯤ ꯈꯨꯗꯣꯡꯆꯥꯕꯗꯨ ꯂꯧꯔꯒ 2022ꯗꯗꯤ ꯃꯁꯥꯅ ꯑꯦꯕꯁꯣꯂꯨꯠ ꯃꯦꯖꯣꯔꯤꯇꯤ ꯐꯪꯈ꯭ꯔꯦꯕ, ꯃꯣꯏꯒꯤ 32 ꯐꯪꯈꯤꯗꯅ ꯑꯦꯕꯁꯣꯂꯨꯠ ꯃꯦꯖꯣꯔꯤꯇꯤ ꯐꯪꯈ꯭ꯔꯦꯕ꯫ ꯑꯦꯕꯁꯣꯂꯨꯠ ꯐꯪꯉꯒꯗꯤ ꯃꯅꯤꯄꯨꯔꯁꯤ ꯁꯅꯥ ꯂꯩꯕꯥꯛ ꯑꯣꯏꯍꯟꯒꯅꯤ ꯍꯥꯏꯕꯅꯦꯕ꯫ ꯍꯧꯖꯤꯛꯅ ꯄ꯭ꯔꯖꯥꯗ ꯅꯠꯇ꯭ꯔꯒ ꯑꯇꯣꯞꯄ ꯄꯣꯂꯤꯇꯤꯀꯦꯜ ꯄꯥꯔꯇꯤ, ꯑꯇꯣꯞꯄ ꯄꯣꯂꯤꯇꯤꯀꯦꯜ ꯄꯥꯔꯇꯤꯗꯤ ꯑꯦꯛꯁꯦꯞ ꯀꯣꯡꯒ꯭ꯔꯦꯁ ꯅꯠꯇꯅ, ꯀꯣꯡꯒ꯭ꯔꯦꯁꯀꯤ ꯃꯉꯥꯈꯛꯁꯤ ꯅꯠꯇꯅ ꯑꯇꯩ ꯄꯥꯔꯇꯤꯗꯤ ꯀꯥꯗ꯭ꯔꯦ꯫ ꯀꯥꯔꯤꯕ ꯈꯔꯗꯨꯗꯤ BJPꯒ ꯌꯣꯠꯁꯟꯈ꯭ꯔꯦꯕ, ꯄꯨꯟꯁꯤꯟꯅꯈ꯭ꯔꯦꯕ, ꯇꯣꯠꯁꯟꯅꯈ꯭ꯔꯦꯕ꯫ ꯑꯗꯨ ꯀꯅꯥꯗꯅꯣ ꯇꯥꯏꯅꯗꯣꯏꯁꯦ? ꯀꯣꯡꯒ꯭ꯔꯦꯁꯀꯤ ꯃꯉꯥꯁꯤꯅ ꯂꯥꯎꯕꯁꯤꯗ ꯁꯤ ꯇꯣꯟꯁꯦ ꯋꯥꯡꯗ꯭ꯔꯤꯁꯤꯔꯕ ꯍꯥꯏꯔꯤꯁꯦ? ꯅꯠꯇ꯭ꯔꯒꯅ ꯄ꯭ꯔꯖꯥ ꯑꯗꯨꯗꯤ ꯑꯗꯨꯁꯨ ꯑꯃꯨꯛꯀ ꯀꯣꯡꯒ꯭ꯔꯦꯁꯀꯤ ꯃꯉꯥꯁꯤꯅ ꯑꯦꯁꯦꯝꯕ꯭ꯂꯤꯗ ꯀꯩꯗ ꯂꯥꯎꯔꯒꯁꯨ ꯐꯝꯅꯤꯡꯉ ꯐꯝꯃꯨ, ꯐꯝꯅꯤꯡꯗ ꯇꯣꯛꯎ ꯍꯥꯏꯅ ꯁ꯭ꯄꯤꯀꯔꯅ ꯇꯥꯟꯊꯣꯛꯈꯤꯕꯗꯨ ꯃꯌꯥꯝ ꯎꯔꯕ ꯅꯠꯇ꯭ꯔꯥ? ꯃꯥꯏꯀ꯭ꯔꯣꯐꯣꯟ ꯑꯣꯐ ꯇꯧꯈ꯭ꯔꯤꯗꯣ꯫ ꯁꯤꯒꯨꯝꯕ ꯅꯦꯆꯔꯁꯤ ꯎꯔꯤꯕ ꯅꯠꯇ꯭ꯔꯣ? ꯑꯦꯁꯦꯝꯕ꯭ꯂꯤꯒꯤ ꯍꯥꯎꯁꯇ ꯑꯩꯈꯣꯏꯒꯤ ꯑꯣꯅꯔꯦꯕꯜ ꯄ꯭ꯔꯁꯤꯗꯦꯟꯅ, MPCC ꯄ꯭ꯔꯁꯤꯗꯦꯟꯅ ꯋꯥ ꯉꯥꯡꯉꯛꯄ ꯃꯇꯝꯗ ꯃꯥꯏꯀ꯭ꯔꯣꯐꯣꯟ ꯑꯣꯐ ꯇꯧꯔꯤꯗꯨꯅꯦꯕ꯫ ꯁꯤꯒꯨꯝꯕ ꯂꯩꯕꯥꯛ ꯑꯃꯗꯅꯦꯕ ꯑꯩꯈꯣꯏꯅ ꯍꯤꯡꯃꯤꯟꯅꯔꯤꯁꯦ꯫ ꯑꯗꯨ ꯑꯣꯏꯕ ꯇꯥꯔꯒꯗꯤ ꯄ꯭ꯔꯖꯥꯅ, ꯑꯣꯄꯣꯖꯤꯁꯟꯅ ꯂꯥꯎꯕꯒꯤ ꯗꯤꯃꯥꯟꯁꯤ ꯏꯟꯚꯥꯏꯠ ꯇꯧꯕꯒꯤ ꯂꯦꯕꯦꯜꯗꯣ ꯑꯗꯣꯝꯗ ꯂꯩꯕꯤꯒꯅꯣꯕ꯫ ꯒꯚꯔꯟꯃꯦꯟꯒꯤ ꯃꯁꯥꯒꯤ ꯃꯇꯤꯛ ꯆꯥꯅ ꯄ꯭ꯔꯖꯦꯟ ꯁ꯭ꯇꯔꯦꯡ BJPꯒꯤ ꯃꯔꯥꯡ ꯀꯥꯏꯔꯤꯕ, ꯃꯈꯣꯏꯅ ꯂꯧꯅꯤꯡꯕ ꯂꯧꯕ, ꯂꯩꯕꯥꯛꯁꯤ ꯀꯟꯅꯉꯥꯏ ꯍꯣꯠꯅꯕꯗ ꯀꯣꯡꯒ꯭ꯔꯦꯁꯅ ꯌꯥꯔꯣꯏꯅ ꯂꯦꯞ ꯐꯥꯎꯅꯗꯦꯕ, ꯄ꯭ꯔꯖꯥꯅ ꯌꯦꯠꯂꯣꯏꯕ꯫ ꯑꯗꯨꯒ ꯑꯃꯅ ꯑꯃꯨꯛꯀ ꯂꯥꯛꯆꯒꯦ, ꯉꯁꯥꯏꯒꯤ ꯃꯅꯤꯄꯨꯔꯗ ꯂꯩꯔꯤꯕ ꯒꯚꯔꯟꯃꯦꯟ ꯑꯁꯤꯅ ꯃꯁꯥꯒꯤ ꯁꯦꯟꯇꯔꯗꯁꯨ ꯉꯁꯥꯏꯒꯤ ꯇꯥꯃꯣꯅ ꯍꯥꯏꯔꯤꯗꯨ 2008ꯇꯒꯤ ꯃꯅꯤꯄꯨꯔ ꯒꯚꯔꯟꯃꯦꯟ ꯌꯥꯎꯅ ꯁꯨꯒꯤ ꯆꯠꯅꯕ ꯌꯥꯎꯔꯤ꯫ ꯌꯦꯁ, ꯀꯣꯡꯒ꯭ꯔꯦꯁ ꯃꯇꯝꯗ ꯌꯥꯎꯔꯤ ꯈꯪꯉꯦ꯫ 2008ꯇꯒꯤ ꯏꯀꯥꯟ ꯀꯥꯟꯅꯗꯅ BJP ꯁꯔꯀꯥꯔꯁꯨ ꯑꯇꯜ ꯕꯤꯍꯥꯔꯤ ꯕꯥꯖꯄꯥꯏ ꯄꯥꯏꯕ ꯅꯠꯇ꯭ꯔꯅꯦ ꯗꯤꯜꯂꯤꯗ ꯁꯦꯟꯇꯔꯗ? ꯑꯗꯨ ꯃꯈꯣꯏꯗꯤ ꯀꯩꯒꯤ ꯀꯛꯊꯠꯇ꯭ꯔꯤꯕꯅꯣ ꯃꯈꯣꯏꯅ ꯑꯃꯨꯛꯀ? ꯀꯣꯡꯒ꯭ꯔꯦꯁꯅ ꯏꯅꯔꯝꯕ, ꯀꯣꯡꯒ꯭ꯔꯦꯁꯀ ꯌꯥꯅꯔꯝꯕꯅꯦꯌꯦ, ꯑꯩꯈꯣꯏꯒꯤ ꯏꯟꯗꯤꯌꯥ ꯁꯔꯀꯥꯔꯒ ꯌꯥꯅꯔꯝꯕꯅꯦꯌꯦ, ꯑꯩꯈꯣꯏ ꯑꯗꯨꯝ ꯇꯧꯒꯅꯤ ꯂꯩꯕ꯭ꯔꯥ? ꯍꯧꯖꯤꯛ ꯆꯍꯤ 10 ꯁꯨꯔꯦꯅꯦ BJPꯅ ꯁꯦꯟꯇꯔꯗ ꯄꯥꯏꯁꯦ꯫ 2014ꯗꯒꯤ ꯍꯧꯖꯤꯛ ꯐꯥꯎꯗꯤ ꯍꯟꯗꯛꯀꯤ ꯀꯩꯒꯤꯗꯃꯛꯇ ꯂꯧꯊꯣꯛꯇꯒꯦꯕ? 2014ꯗꯒꯤ ꯃꯈꯣꯏꯅ ꯈꯨꯠꯂꯥꯏ ꯑꯣꯏꯅ ꯁꯤꯖꯤꯟꯅꯔꯦ ꯑꯗꯨ 2015ꯒꯤ ꯑꯣꯇꯣꯅꯣꯃꯁ ꯗꯤꯁꯇ꯭ꯔꯤꯛ ꯀꯥꯎꯟꯁꯤꯜ ꯏꯂꯦꯛꯁꯟ ꯁꯤꯖꯤꯟꯅꯔꯦꯁꯦ ꯅꯥꯈꯩ ꯁꯦꯡꯉꯦ, ꯀꯩꯗꯧꯔꯒꯦ? ꯑꯗꯨꯒꯤ ꯍꯧꯖꯤꯛ ꯃꯈꯣꯏꯒꯤ ꯃꯁꯦꯟꯒꯤ ꯃꯔꯛꯇ ꯂꯩꯕ BJPꯒꯤꯗ MLA 10ꯅ ꯑꯦꯁꯦꯝꯕ꯭ꯂꯤ ꯁꯦꯁꯟ ꯃꯅꯤꯄꯨꯔꯒꯤ ꯂꯥꯏꯐꯝꯒꯨꯝꯕ ꯑꯁꯨꯝꯕ ꯁꯦꯡꯉꯕ ꯇꯦꯝꯄꯜ ꯑꯣꯐ ꯖꯁꯇꯤꯁꯀꯤ ꯃꯐꯝ ꯑꯁꯤꯗ ꯑꯦꯁꯦꯝꯕ꯭ꯂꯤ ꯁꯦꯁꯟ ꯐꯝꯕ ꯈꯨꯗꯤꯡꯒꯤ ꯌꯥꯎꯗ꯭ꯔꯅ ꯉꯁꯤ ꯐꯥꯎꯕ ꯂꯩꯔꯒ, ꯃꯨꯛꯑꯒ ꯂꯩꯔꯒ, ꯑꯩꯈꯣꯏꯗꯤ ꯁꯔꯀꯥꯔ ꯄꯥꯏꯅꯤ, ꯄꯥꯏꯔꯤꯕꯁꯤꯗ ꯑꯦꯛꯁꯟ ꯃꯆꯦꯠ ꯑꯃ ꯐꯥꯎꯕ ꯂꯧꯕ ꯉꯝꯗ꯭ꯔꯒ, ꯄ꯭ꯔꯖꯥꯗ ꯈꯔ ꯑꯣꯟꯁꯟ, ꯑꯣꯄꯣꯖꯤꯁꯟꯗ ꯈꯔ ꯑꯣꯟꯁꯟ, ꯑꯣꯄꯣꯖꯤꯁꯟꯒꯤ ꯀꯣꯡꯒ꯭ꯔꯦꯁꯀꯤ ꯃꯉꯥꯁꯤꯅ ꯁꯔꯀꯥꯔ ꯄꯥꯏꯔꯣꯏꯕ, ꯄꯥꯏꯕꯁꯨ ꯉꯝꯃꯣꯏꯕ꯫ ꯄꯥꯈꯠꯄꯤꯒꯅꯣꯕ꯫ ꯑꯣꯄꯣꯖꯤꯁꯟ ꯇꯥꯏꯅꯕꯒꯤ ꯇꯥꯏꯅꯐꯝ ꯑꯃ ꯊꯝꯕꯗꯨ ꯇꯧꯕꯤꯒꯅꯣꯕ꯫ ꯅꯣꯏ ꯀꯜꯂꯛꯄ꯭ꯔꯥ ꯍꯥꯏꯕꯅꯤ ꯑꯗꯣ꯫ ꯑꯗꯨꯃꯥꯏꯅ ꯇꯧꯕꯒꯤ ꯃꯍꯨꯠꯇꯗꯤ ꯅꯈꯣꯏꯅ ꯇꯧꯒꯗꯕ, do your duty properly꯫ ꯅꯈꯣꯏꯒꯤ ꯇꯧꯐꯝ ꯊꯣꯛꯄ ꯑꯦꯛꯁꯟ ꯂꯧꯈꯠꯐꯝꯗꯨ ꯂꯧꯈꯠꯂꯣꯕ꯫ ꯉꯁꯤ ꯀꯩꯒꯤꯗꯃꯛꯇꯅꯣꯕ ꯆꯨꯔꯥꯆꯥꯟꯄꯨꯔꯒꯤ ꯃꯐꯝ ꯑꯃꯗ ꯆꯠꯂꯒ ꯃꯩꯇꯩꯅ ꯇꯥꯔꯕ ꯈꯨꯃꯨꯖꯥꯝꯕꯒꯤ ꯖꯒꯥꯗꯨ ꯀꯣꯏꯁꯜꯂꯒ ꯊꯝꯃꯣꯏꯅ ꯍ꯭ꯌꯨꯃꯦꯟ ꯔꯥꯏꯠꯁ ꯀꯃꯤꯁꯟꯒꯤ ꯆꯤꯌꯥꯔꯃꯦꯟ ꯑꯃꯅ ꯍꯥꯏꯕ ꯃꯇꯝꯗ, ꯑꯗꯨꯒꯨꯝꯂꯕ ꯀꯣꯟꯁꯇꯤꯇ꯭ꯌꯨꯁꯅꯦꯜ ꯄꯣꯁ ꯑꯣꯏꯕ ꯍ꯭ꯌꯨꯃꯦꯟ ꯔꯥꯏꯠꯁꯀꯤ ꯀꯃꯤꯁꯟ ꯆꯤꯌꯥꯔꯃꯦꯟ ꯍꯥꯏꯕꯗ, ꯅꯣ, ꯅꯣ, ꯃꯗꯨꯗꯤ ꯍꯤꯜ ꯀꯥꯎꯟꯁꯤꯜꯒꯤ ꯋꯥ ꯂꯧꯈꯤꯅꯤ꯫ ꯑꯗꯨꯒꯤ ꯍꯥꯏꯕ DCꯗꯣ, ꯍꯣꯏ, ꯍꯌꯦꯡꯃꯛꯀꯤ ꯃꯅꯨꯡꯗ ꯑꯦꯛꯁꯄ꯭ꯂꯦꯅꯦꯁꯟ ꯔꯤꯄꯣꯔꯠ ꯄꯤꯔꯛꯎ ꯍꯥꯏꯕ ꯉꯝꯗ꯭ꯔꯤꯕ ꯀꯩꯒꯤꯅꯣ? ꯃꯅꯤꯄꯨꯔ ꯒꯚꯔꯟꯃꯦꯟꯠꯅ ꯇꯨꯃꯤꯟꯅ ꯂꯩꯔꯤꯁꯦ, ꯃꯅꯤꯄꯨꯔ ꯒꯚꯔꯟꯃꯦꯟꯠꯁꯦ ꯑꯍꯤꯡꯕ ꯒꯚꯔꯟꯃꯦꯟꯠ ꯑꯃ ꯑꯣꯏꯔꯤꯕ꯭ꯔꯥ? ꯃꯩꯇꯩꯅ ꯉꯁꯤ ꯆꯨꯔꯥꯆꯥꯟꯄꯨꯔ ꯆꯪꯕ ꯉꯝꯗꯕ, ꯃꯣꯔꯦ ꯆꯪ ꯉꯝꯗꯕ, ꯀꯥꯡꯄꯣꯛꯄꯤ ꯆꯠꯄ ꯉꯝꯗꯕ ꯁꯤꯒꯤ ꯏꯁꯨꯁꯤ ꯁꯣꯜꯕ ꯇꯧꯗ꯭ꯔꯤꯉꯩꯗ ꯑꯩꯈꯣꯏ ꯁꯥꯟꯇꯤ ꯑꯣꯏꯔꯦ ꯍꯥꯏꯅ ꯁꯥꯟꯇꯤ ꯑꯣꯏ ꯍꯥꯏꯕ ꯇꯥꯔꯗꯤ ꯀꯔꯝꯕ ꯃꯑꯣꯡꯒꯤ ꯁꯥꯟꯇꯤꯅꯣꯕ? ꯑꯗꯨꯒꯤ ꯑꯃꯅ ꯌꯥꯝꯅ, ꯇꯥꯃꯣ, ꯃꯌꯥꯝꯗ TVꯗ ꯀꯩꯗ ꯎꯏꯌꯦ, ꯃꯅꯤꯄꯨꯔꯗꯒꯤ ꯑꯩꯈꯣꯏꯒꯤ ꯃꯔꯨꯑꯣꯏꯅ ꯃꯩꯇꯩꯒꯤ ꯖꯥꯇꯤꯒꯤ, ꯃꯩꯇꯩꯒꯤ ꯏꯆꯤꯟ ꯏꯅꯥꯎꯁꯤꯡ ꯃꯅꯤꯄꯨꯔꯒꯤ ꯃꯄꯥꯟꯗ ꯀꯜꯆꯔꯒꯤ ꯑꯣꯏꯔꯣ, ꯑꯦꯛꯖꯤꯕꯤꯁꯟꯒꯤ ꯑꯣꯏꯔꯣ, ꯀꯩ ꯀꯩꯒꯨꯝꯕ ꯆꯠꯄ ꯃꯇꯝꯗ ꯒꯚꯔꯟꯃꯦꯟꯠꯀꯤ ꯑꯣꯐꯤꯁꯤꯌꯦꯜꯁꯤꯡ, ꯏꯚꯟ ꯃꯤꯅꯤꯁꯇꯔꯁꯤꯡ ꯌꯥꯎꯔꯒ ꯕꯁꯁꯤ ꯁ꯭ꯋꯥꯏꯗ ꯈ꯭ꯋꯥꯏꯔꯝꯕꯟ ꯕꯖꯥꯔ ꯅꯠꯇ꯭ꯔꯒ ꯄꯣꯂꯣ ꯒ꯭ꯔꯥꯎꯟ ꯄꯦꯂꯦꯁ ꯀꯝꯄꯥꯎꯟꯗꯒꯤ ꯂꯝꯊꯥꯏꯌꯦꯕ, ꯐ꯭ꯂꯦꯛ ꯑꯣꯐ ꯇꯧꯋꯦꯕ꯫ ꯇꯁꯦꯡꯅꯃꯛꯀꯤ ꯃꯈꯣꯏꯁꯤꯡꯗꯨ ꯕꯁꯇ ꯆꯠꯂꯕ꯭ꯔꯕ? TVꯗ ꯃꯦꯗꯤꯌꯥꯗꯗꯤ ꯕꯁꯇ ꯊꯥꯕ ꯃꯥꯜꯂꯦꯕ, ꯇꯥꯃꯣ꯫ ꯆꯠꯂꯕ꯭ꯔꯕ? ꯀꯥꯡꯄꯣꯛꯄꯤ ꯂꯥꯜꯂ ꯆꯠꯂꯤꯕ꯭ꯔꯣ? ꯖꯤꯔꯤ ꯂꯥꯜꯂ ꯆꯠꯄ꯭ꯔꯕ? ꯑꯩ ꯀꯔꯝꯕ ꯄ꯭ꯔꯖꯥꯗ ꯀꯔꯝꯕ ꯃꯤꯇꯟꯅꯣꯕ ꯎꯠꯂꯤꯁꯦ? ꯕꯁꯇ ꯆꯠꯄ ꯉꯝꯃꯦꯅ ꯎꯠꯂꯤꯕ꯭ꯔꯕ? ꯇꯁꯦꯡꯅ ꯆꯠꯄ ꯉꯝꯃꯗꯤ ꯋꯦꯜ ꯑꯦꯟ ꯒꯨꯗ, ꯐꯩꯅ꯫ ꯑꯗꯨ ꯆꯠꯂꯣꯏꯗꯕ ꯑꯣꯏꯔꯒꯗꯤ ꯁ꯭ꯋꯥꯏꯗ ꯕꯁ ꯑꯝꯇ ꯀꯥꯈꯠꯍꯜꯂꯒ ꯐꯣꯇꯣ ꯀꯥꯞꯄꯒ ꯑꯦꯌꯥꯔꯄꯣꯔꯠ ꯐꯥꯎꯒꯤ ꯆꯠꯂꯤꯕ꯭ꯔꯥ? ꯅꯠꯇ꯭ꯔꯒ ꯀꯗꯥꯏ ꯐꯥꯎ ꯆꯠꯂꯤꯕꯅꯣ? ꯑꯁꯤꯒꯨꯝꯕ ꯑꯩꯈꯣꯏꯒꯤ ꯄ꯭ꯔꯖꯥꯗ ꯇꯧꯕꯁꯤ ꯇꯧꯕꯤꯕꯒꯤ ꯃꯍꯨꯠꯇ ꯑꯩꯈꯣꯏꯒꯤ ꯍꯧꯖꯤꯛ ꯍꯧꯖꯤꯛ ꯑꯩꯈꯣꯏꯒꯤ ꯀꯣꯔ ꯏꯁꯨ ꯍꯥꯏꯕ ꯇꯥꯔꯒꯗꯤ, ꯀꯣꯔ ꯑꯦꯖꯦꯟꯗꯥ ꯍꯥꯏꯔꯒꯗꯤ ꯑꯥꯏꯗꯤꯌꯥ ꯑꯣꯐ ꯃꯅꯤꯄꯨꯔꯗ ꯆꯪꯕꯤꯌꯣꯕ꯫ ꯑꯗꯣꯝꯒꯤ present ruling government, both centre and state, core agenda, core ꯏꯁꯨꯅꯦꯅ ꯑꯇꯣꯞꯄ ꯁꯥꯡꯗꯣꯛꯇꯅ ꯄ꯭ꯔꯖꯥꯗ ꯀꯟꯐ꯭ꯌꯨꯁ ꯆꯠꯍꯟꯕꯒꯤ ꯃꯍꯨꯠꯇ, ꯀꯣꯔ ꯑꯦꯖꯦꯟꯗꯥ, ꯀꯣꯔ ꯏꯁꯨ ꯍꯥꯏꯕꯗꯤ ꯃꯅꯤꯄꯨꯔꯒꯤ ꯃꯤꯁꯤ ꯏꯟꯗꯤꯌꯥꯒꯤ ꯁꯤꯇꯤꯖꯦꯟ ꯑꯃꯅꯦꯕ꯫ ꯏꯟꯗꯤꯌꯥꯒꯤ ꯁꯤꯇꯤꯖꯦꯟꯗ ꯑꯥꯔꯇꯤꯀꯜ 19ꯗ ꯌꯥꯎꯔꯤꯕ ꯀꯣꯟꯁꯇꯤꯇ꯭ꯌꯨꯁꯟꯒꯤ ꯐ꯭ꯔꯤ ꯃꯨꯚꯃꯦꯟꯠꯒꯤ ꯑꯦꯛꯁꯔꯁꯥꯏꯖꯁꯤꯡ ꯑꯁꯤ ꯆꯍꯤ ꯑꯃ ꯃꯈꯥꯏ ꯚꯥꯏꯑꯣꯂꯦꯠ ꯇꯧꯕꯁꯤꯕꯨ ꯃꯁꯤ ꯏꯟꯗꯤꯌꯥ ꯒꯚꯔꯟꯃꯦꯟꯠꯅ ꯑꯃꯗꯤ ꯃꯅꯤꯄꯨꯔ ꯒꯚꯔꯟꯃꯦꯟꯠꯅ ꯔꯦꯁꯄꯣꯟꯁꯤꯕꯤꯂꯤꯇꯤ ꯄꯨꯐꯝ ꯊꯣꯛꯇꯕ꯭ꯔꯕ? ꯃꯁꯤ ꯃꯤꯄꯨꯝ ꯈꯨꯗꯤꯡꯃꯛꯀꯤ ꯀꯣꯝꯄꯦꯟꯁꯦꯁꯟ ꯇꯥꯟꯐꯝ ꯊꯣꯛꯑꯦꯕ꯫ ꯃꯔꯝꯗꯤ ꯃꯅꯤꯄꯨꯔꯗꯒꯤ, ꯏꯝꯐꯥꯜꯗꯒꯤ ꯑꯅꯥꯕ ꯑꯃ ꯒꯧꯍꯥꯇꯤ ꯄꯨꯍꯟꯕ ꯉꯝꯗꯕ, ꯂꯥꯏꯔꯕꯅ ꯐ꯭ꯂꯥꯏꯠꯇ ꯄꯨꯕꯁꯨ ꯉꯝꯗꯕ, ꯁꯤꯒꯤ ꯃꯤ ꯀꯌꯥꯒꯤ ꯄꯨꯟꯁꯤꯅꯣ ꯆꯦꯂꯦꯟꯖ ꯇꯧꯔꯤꯁꯦ? ꯊꯕꯛ ꯁꯨꯖꯔꯒ ꯕꯁꯇ, ꯇ꯭ꯔꯛꯇ, ꯇꯥꯇꯥꯗ ꯅꯠꯇ꯭ꯔꯒ ꯍꯦꯟꯗꯃꯦꯟ ꯑꯣꯏꯔꯒ, ꯗ꯭ꯔꯥꯏꯚꯔ ꯑꯣꯏꯔꯒ ꯆꯠꯆꯕ, ꯏꯝꯐꯥꯜ ꯗꯤꯃꯥꯄꯨꯔ, ꯏꯝꯐꯥꯜ ꯒꯧꯍꯥꯇꯤ, ꯏꯝꯐꯥꯜ ꯖꯤꯔꯤ ꯆꯠꯆꯕ ꯃꯩꯇꯩ ꯃꯆꯥ ꯀꯌꯥ ꯆꯠꯍꯟꯕ ꯉꯝꯗꯕꯁꯦ, ꯃꯁꯤꯒꯤ ꯇꯦꯛꯆꯥꯛꯁꯤ ꯀꯅꯥꯅ ꯄꯨꯒꯗꯕꯅꯣ? ꯁꯤꯒꯤ ꯂꯥꯏꯕꯤꯂꯤꯇꯤꯁꯦ, ꯔꯦꯁꯄꯣꯟꯁꯤꯕꯤꯂꯤꯇꯤꯁꯦ ꯅꯥꯟꯊꯣꯛꯄ ꯁꯨꯡꯌꯥ ꯌꯥꯔꯣꯏ꯫ One day the responsibilityꯗꯨ ꯕꯨꯛ ꯇꯧꯕ ꯁꯣꯏꯗꯅ ꯂꯥꯛꯀꯅꯦꯕ꯫ ꯑꯗꯨ ꯑꯣꯄꯣꯖꯤꯁꯟꯅ ꯄꯨꯒꯗꯕꯅꯦꯕ, ꯅꯣꯏꯅ ꯀꯟꯅ ꯂꯥꯎꯗꯕꯩ꯫ ꯍꯣꯏ, ꯑꯗꯨ ꯑꯣꯄꯣꯖꯤꯁꯟꯅ ꯁꯨꯃꯥꯏꯅ ꯇꯧꯐꯝ ꯊꯣꯛꯄꯁꯤ ꯃꯔꯝ ꯆꯥꯅ ꯍꯥꯏꯔꯨꯔꯒꯁꯨ, ꯑꯣꯄꯣꯖꯤꯁꯟꯅ ꯀꯜꯂꯛꯇꯅ ꯇꯧꯔꯤꯕꯅꯤ, ꯑꯣꯄꯣꯖꯤꯁꯟꯅ ꯁꯔꯀꯥꯔ ꯊꯨꯒꯥꯏꯅꯉꯥꯏ ꯇꯧꯔꯤꯕꯅꯤ, ꯑꯣꯄꯣꯖꯤꯁꯟꯗ ꯅꯠꯇꯕ ꯄ꯭ꯔꯆꯥꯔ ꯃꯌꯥꯝ ꯇꯧꯁꯜꯂꯦꯕ꯫ ꯑꯣꯄꯣꯖꯤꯁꯟ ꯍꯥꯏꯅ ꯈꯟꯕꯤꯒꯅꯨ, ꯃꯅꯤꯄꯨꯔꯒꯤ ꯄ꯭ꯔꯖꯥꯅꯦꯅ ꯈꯟꯕꯤꯔꯒ BJPꯅ ꯂꯧꯁꯤꯟꯕꯤꯌꯨ ꯍꯥꯏꯕꯁꯤꯅꯦ꯫ ꯌꯥꯝ ꯅꯨꯡꯉꯥꯏꯖꯩ꯫ ꯑꯔꯣꯏꯕꯒꯤ ꯃꯅꯤꯄꯨꯔꯤ ꯀꯟꯕ ꯍꯥꯏꯕꯁꯦ ꯀꯟꯅꯤ, ꯀꯟꯒꯅꯤ ꯍꯣꯠꯅꯔꯤ ꯍꯥꯏꯕꯁꯦ ꯅꯠꯇꯦ꯫ ꯊꯕꯛ ꯄꯥꯏꯈꯠꯀꯗꯕꯅꯤ, ꯊꯕꯛꯅ ꯎꯠꯀꯗꯕꯅꯤ꯫ ꯑꯔꯣꯏꯕ ꯑꯣꯏꯅ ꯀꯃꯥꯏꯅ ꯊꯝꯕꯤꯅꯤꯡꯉꯤ, ꯑꯣꯖꯥ? ꯑꯗꯨꯅꯤ, ꯄ꯭ꯔꯖꯥꯅ ꯄꯥꯝꯃꯤꯁꯦ ꯊꯕꯛ ꯑꯣꯏꯅ ꯑꯣꯟꯊꯣꯔꯛꯄꯗꯨꯅꯤ꯫ ꯑꯗꯨꯒ ꯒꯚꯔꯟꯃꯦꯟꯠ, ꯑꯐꯕ ꯒꯚꯔꯟꯃꯦꯟꯠ ꯑꯃꯒꯤ ꯃꯊꯧꯁꯤꯗꯤ ꯄ꯭ꯔꯖꯥꯗꯒꯤ ꯄ꯭ꯔꯣꯇꯦꯁ ꯌꯥꯝꯅ ꯇꯧꯍꯟꯕꯗꯨ ꯅꯠꯇꯦ꯫ ꯄ꯭ꯔꯖꯥ ꯃꯌꯥꯝ ꯑꯃ ꯁꯦꯟꯕ, ꯑꯍꯤꯡ ꯅꯨꯡꯊꯤꯟ ꯈꯥꯏꯗꯅ ꯋꯥꯇꯔ ꯀꯦꯅꯟ ꯀꯥꯞꯁꯤꯜꯂꯒ ꯄ꯭ꯔꯖꯥꯕꯨ ꯑꯣꯠꯄ ꯅꯩꯕꯗꯨ ꯅꯠꯇꯦ꯫ ꯄ꯭ꯔꯖꯥꯒꯤ ꯗꯤꯃꯥꯟ ꯄ꯭ꯔꯦꯁꯔ ꯁꯨꯡꯌꯥꯎ ꯌꯥꯎꯗ꯭ꯔꯒꯁꯨ ꯄ꯭ꯔꯖꯥꯅ ꯀꯔꯤ ꯄꯥꯝꯒꯅꯤ, ꯄ꯭ꯔꯖꯥꯒꯤ ꯑꯄꯥꯝꯕ ꯀꯔꯤꯅꯣ, ꯄ꯭ꯔꯖꯥꯒꯤ ꯋꯦꯜꯐꯤꯌꯥꯔꯒꯤꯗꯃꯛꯇ ꯒꯚꯔꯟꯃꯦꯟꯠ ꯂꯩꯕꯅꯦꯕ꯫ ꯒꯨꯗ ꯒꯚꯔꯅꯥꯟꯁ ꯍꯥꯏꯁꯦ ꯄ꯭ꯔꯖꯥꯒꯤ ꯋꯦꯜꯐꯤꯌꯥꯔꯗꯨꯅꯦꯕ꯫ ꯑꯗꯣ ꯄꯤꯄꯜꯒꯤ ꯑꯦꯒꯦꯟꯁꯇ ꯂꯩꯕ ꯇꯥꯔꯗꯤ ꯑꯗꯨ ꯒꯨꯗ ꯒꯚꯔꯅꯥꯟꯁ ꯑꯃ ꯆꯤꯡꯗꯦꯕ꯫ ꯑꯗꯨꯒꯤ ꯃꯊꯛꯇ ꯑꯃꯨꯛꯀ ꯑꯣꯅꯔꯦꯕꯜ ꯍꯣꯝ ꯃꯤꯅꯤꯁꯇꯔ ꯑꯃꯤꯠ ꯁꯥꯍꯅ ꯁ꯭ꯇꯦꯠꯃꯦꯟꯠꯁꯤ ꯑꯩꯈꯣꯏꯒꯤ ꯃꯅꯤꯄꯨꯔꯒꯤ ꯍꯧꯔꯛꯐꯝ ꯏꯔꯥꯡꯁꯤꯒꯤ ꯃꯇꯥꯡꯗ ꯑꯃꯨꯛꯅ ꯍꯥꯏ ꯀꯣꯔꯠꯅ ꯇꯥꯈꯤꯕ ꯑꯣꯔꯗꯔ ꯑꯃ, ꯁꯦꯗꯨꯜ ꯇ꯭ꯔꯥꯏꯕꯀꯤ ꯔꯤꯀꯃꯦꯟꯗꯦꯁꯟ ꯊꯥꯎ ꯍꯥꯏꯕꯗꯨꯒꯤꯗ ꯍꯧꯔꯛꯄꯅꯦ ꯑꯃ ꯍꯥꯏ, ꯑꯃꯨꯛꯅ ꯑꯩꯈꯣꯏꯒꯤ ꯐꯣꯔꯦꯟ ꯑꯦꯛꯁꯇꯔꯅꯦꯜ ꯑꯦꯒ꯭ꯔꯦꯁꯟꯗꯒꯤ ꯑꯃꯨꯛ ꯍꯥꯏ, ꯑꯃꯨꯛꯅ ꯀꯝꯃꯨꯅꯦꯜ ꯚꯥꯏꯑꯣꯂꯦꯟꯁꯅꯦ ꯍꯥꯏ, ꯑꯃꯨꯛꯅ ꯏꯊꯅꯤꯛ ꯀ꯭ꯔꯥꯏꯁꯤꯁꯅꯦ ꯍꯥꯏ, ꯑꯃꯨꯛꯅ ꯏꯟꯇꯔꯅꯦꯜ ꯗꯤꯁꯄ꯭ꯌꯨꯠ, ꯏꯟꯇꯔꯅꯦꯜ ꯀ꯭ꯔꯥꯏꯁꯤꯁꯅꯦ ꯍꯥꯏ꯫ ꯁꯨꯃꯥꯏꯅ ꯇꯧꯔꯒ ꯏꯁꯇꯦꯠꯃꯦꯟꯁꯤ ꯇꯣꯉꯥꯟ ꯇꯣꯉꯥꯟꯅ ꯂꯩꯔꯒ ꯃꯅꯤꯄꯨꯔꯒꯤ ꯚꯥꯏꯑꯣꯂꯦꯟꯁꯁꯤꯗ ꯃꯥꯅ ꯄꯨꯛꯅꯤꯡ ꯆꯪꯕꯤꯗ꯭ꯔꯦꯕ, ꯃꯅꯤꯄꯨꯔꯕꯨ ꯊꯑꯣꯏꯅ ꯊꯧꯁꯥꯕꯤꯗ꯭ꯔꯦꯕ꯫ ꯑꯗꯨꯒꯤ ꯃꯊꯛꯇ ꯃꯅꯤꯄꯨꯔꯒꯤ ꯒꯚꯔꯟꯃꯦꯟꯠꯅ, ꯃꯅꯤꯄꯨꯔꯒꯤ ꯆꯤꯐ ꯃꯤꯅꯤꯁꯇꯔꯅ ꯑꯃꯗꯤ ꯃꯅꯤꯄꯨꯔꯒꯤ BJPꯅ ꯇꯧꯕ ꯉꯝꯗ꯭ꯔꯕ ꯀꯨꯀꯤ MLA 10 ꯃꯅꯤꯄꯨꯔꯗꯒꯤ ꯁꯦꯄꯔꯦꯠ ꯑꯦꯗꯃꯤꯅꯤꯁꯇ꯭ꯔꯦꯁꯟ ꯇꯥꯟꯕꯒꯤ ꯂꯨꯆꯤꯡꯕ ꯑꯣꯏꯔꯦꯅ ꯍꯥꯏꯔꯤꯕ ꯀꯨꯀꯤꯒꯤ MLA 10, cabinet minister ꯑꯅꯤ ꯌꯥꯎꯔꯒ ꯃꯁꯤꯒꯤ ꯃꯊꯛꯇ ꯀꯔꯤꯒꯨꯝꯕ ꯑꯃ ꯐꯥꯎꯕ ꯑꯦꯛꯁꯄ꯭ꯂꯦꯅꯦꯁꯟ ꯀꯣꯜ ꯐꯥꯎ ꯇꯧꯕ ꯉꯝꯗꯕꯁꯦ, ꯑꯗꯨꯒꯨꯝꯂꯕ ꯄꯥꯔꯇꯤ, ꯑꯗꯨꯒꯨꯝꯂꯕ ꯒꯚꯔꯟꯃꯦꯟꯠ ꯑꯗꯨꯅ ꯍꯥꯏꯕꯁꯤ ꯄ꯭ꯔꯖꯥꯅ ꯀꯗꯥꯏꯐꯥꯎ ꯊꯥꯖꯈꯤꯒꯗꯒꯦ? ꯄ꯭ꯔꯖꯥꯗ ꯀꯥꯟꯅꯕ BJP ꯂꯩꯉꯥꯛꯅ ꯃꯅꯤꯄꯨꯔ ꯀꯟꯅꯅꯕ ꯍꯣꯠꯅꯕꯅꯦ ꯍꯥꯏꯕꯁꯦ ꯃꯁꯤꯅ ꯄ꯭ꯔꯨꯐ ꯇꯧꯕ ꯉꯝꯕ꯭ꯔꯥ ꯉꯝꯗꯕ꯭ꯔꯥ, ꯑꯗꯨ ꯈꯛꯇꯪ ꯄ꯭ꯔꯖꯥꯅ ꯊꯝꯕꯤꯌꯨ ꯍꯥꯏꯕꯁꯤ ꯊꯝꯖꯔꯒꯦ꯫